ꯉꯁꯤꯅ ꯑꯃꯨꯛ ꯏꯆꯥ ꯅꯨꯄꯥꯒꯤ ꯃꯅꯥꯛꯇ ꯑꯃꯨꯛ ꯆꯠꯂꯒꯦ꯫ ꯆꯠꯄꯗ, ꯍꯪꯒꯠ ꯍꯟꯗꯥ ꯆꯠꯄꯗ ꯋꯥꯔꯦ꯫ ꯆꯠꯇꯕꯁꯨ ꯌꯥꯗꯦ, ꯊꯕꯛ ꯂꯩꯕꯅ ꯆꯠꯄꯅꯤ꯫ ꯑꯩꯒꯤ ꯐꯦꯃꯤꯂꯤꯒꯤ ꯀꯩꯅꯣ ꯉꯥꯛꯇꯅꯤ ꯆꯠꯂꯤꯁꯦ, ꯊꯕꯛꯀꯤ ꯉꯥꯛꯇꯅꯤ, ꯑꯇꯣꯞꯄꯒꯤ ꯊꯕꯛ ꯆꯠꯂꯨꯕ ꯅꯠꯇꯦ꯫ ꯏꯆꯥꯅꯨꯄꯥ ꯑꯇꯣꯝꯕꯁꯤꯁꯨ ꯊꯝꯐꯝ ꯂꯩꯇꯕꯅꯤꯅ ꯑꯩꯅ ꯃꯇꯝ ꯀꯨꯏ ꯀꯨꯏꯅ ꯍꯨꯟꯗꯣꯛꯄꯅꯤꯅ ꯄꯨꯗꯕ ꯌꯥꯗꯦ꯫ ꯑꯗꯨꯅ ꯃꯥꯁꯨ ꯋꯥꯔꯦ, ꯋꯥꯔꯁꯨ ꯋꯥꯅ ꯑꯗꯨꯝ ꯄꯨꯔꯦ꯫ ꯇꯨꯝꯈ꯭ꯔꯦ꯫ ꯉꯁꯤ ꯆꯠꯂꯒ ꯑꯃꯨꯛ ꯄꯣꯊꯥꯔꯅꯤ ꯈꯔ, ꯆꯠꯅꯕ ꯑꯃꯨꯛ ꯂꯩꯇ꯭ꯔꯦ꯫ ꯑꯉꯥꯡꯁꯨ ꯋꯥꯏ, ꯅꯥꯔꯛꯀꯅꯤ꯫ ꯏꯃꯥ ꯅꯥꯕꯒ ꯀꯔꯤꯒ ꯍꯪꯒꯠ ꯍꯟꯗꯥ ꯆꯠꯂꯦ, ꯁꯥꯒ ꯁꯥꯕꯒ꯫ ꯉꯁꯤꯅ ꯑꯃꯨꯛ ꯏꯆꯥꯅꯨꯄꯥ ꯎꯅꯕ ꯆꯠꯂꯦ꯫ ꯒꯥꯔꯤ ꯃꯅꯨꯡꯗꯒꯤ ꯍꯧꯔꯦ ꯚꯤꯗꯤꯑꯣꯁꯦ꯫ ꯏꯆꯥꯅꯨꯄꯥꯗꯣ ꯉꯁꯤꯗꯤ ꯃꯄꯥꯟ ꯉꯥꯛꯇ ꯊꯣꯛꯆꯒꯦ, ꯄꯨꯊꯣꯛꯄꯤꯌꯨ ꯃꯃꯥ ꯍꯥꯏꯔꯦ꯫ ꯃꯣꯏ ꯑꯣꯖꯥꯗ ꯍꯥꯏꯅꯔꯒ ꯄꯨꯊꯣꯛꯄꯤꯔꯒ, ꯃꯄꯥꯟꯗ ꯉꯥꯏꯍꯥꯛ ꯄꯨꯊꯣꯛꯄꯤꯔꯒ ꯊꯤꯟꯖꯜꯂꯝꯃꯅꯤ꯫ ꯀꯨꯏꯅ ꯎꯅꯕ ꯌꯥꯗꯦ, ꯑꯗꯣ ꯄꯨꯊꯣꯛꯄꯅꯤꯅ ꯈꯔꯗꯤ ꯃꯇꯝ ꯁꯥꯡꯅꯗꯤ ꯂꯧꯕ ꯌꯥꯔꯅꯤ꯫ ꯃꯇꯝ ꯁꯥꯡꯅ ꯍꯥꯏꯁꯦ ꯄꯨꯡ 1ꯒꯨꯝꯕꯗꯒꯤ ꯍꯦꯟꯅ ꯀꯩꯁꯨ ꯄꯨꯊꯣꯛꯄ ꯌꯥꯗꯦ꯫ ꯑꯗꯨꯅ ꯆꯠꯂꯤ ꯑꯩꯈꯣꯏ꯫ ꯂꯧꯊꯣꯛꯎꯔꯒꯦ ꯍꯧꯖꯤꯛ ꯀꯣ꯫ ꯌꯥꯏ, ꯗꯗꯥ ꯂꯧꯕ ꯆꯠꯂꯨꯔꯁꯤꯀꯣ꯫ ꯗꯗꯥ ꯂꯧꯊꯣꯛꯑꯒ ꯑꯃꯨꯛ ꯊꯅꯝꯁꯤ꯫ ꯌꯧꯔꯦ꯫ ꯊꯣꯛꯂꯛꯑꯦ ꯍꯧꯖꯤꯛ꯫ ꯏꯆꯥꯅꯨꯄꯥ ꯆꯥꯎꯔꯗ꯭ꯔꯥ? ꯃꯃꯥꯡꯗ ꯇꯣꯡꯉꯣ ꯇꯥꯃꯣꯒ꯫ ꯉꯥꯏꯈꯣ, ꯒꯥꯔꯤ ꯂꯥꯛꯏꯗꯣ ꯉꯥꯏꯈꯣ꯫ ꯗꯗꯥ ꯀꯧꯔꯤꯁꯦ ꯌꯦꯡꯉꯣ꯫ ꯃꯅꯤꯡꯗ ꯐꯝꯃꯤꯟꯅꯕꯅꯗꯤ ꯐꯕꯖꯥꯠꯅꯤ, ꯁꯦ꯫ ꯁꯦ, ꯃꯃꯥꯡ ꯇꯣꯡꯉꯣ, ꯆꯠꯂꯣ, ꯑꯕꯨꯡꯉꯣ ꯇꯣꯡ꯫ ꯗꯗꯥ ꯇꯣꯡꯉꯨꯔꯣ, ꯆꯠꯂꯣ, ꯃꯃꯥꯡꯗ꯫ ꯃꯃꯥꯡꯗ ꯇꯣꯡꯉꯨꯔꯣ, ꯆꯠꯂꯣ꯫ ꯗꯗꯥꯒ ꯇꯣꯡꯉꯨꯔꯣ꯫ ꯌꯥꯔꯦ, ꯁꯤꯁꯤ ꯍꯥꯜꯂꯣ ꯑꯗꯨꯗꯤ꯫ ꯗꯗꯥ ꯄꯝꯍꯜꯂꯨꯔꯣ꯫ ꯐꯖꯗ꯭ꯔꯥ ꯏꯆꯥꯒꯤ ꯃꯁꯛꯁꯦ? ꯂꯛ ꯂꯛ ꯂꯥꯎꯋꯦ꯫ ꯒꯥꯔꯤ ꯂꯥꯛꯏꯗꯣ꯫ ꯏꯆꯥꯅꯨꯄꯥ ꯄꯨꯊꯣꯔꯛꯑꯦ, ꯑꯗꯨꯒ ꯑꯩꯈꯣꯏ ꯄꯨꯂꯞ ꯆꯥꯛ ꯆꯥꯁꯦ ꯍꯥꯏꯗꯨꯅ ꯑꯅꯛꯄ ꯀꯥꯟꯆꯤꯄꯨꯔꯒꯤ ꯍꯣꯇꯦꯜ ꯑꯃꯗ ꯆꯪꯉꯒ ꯑꯩꯈꯣꯏ ꯆꯥꯛ ꯆꯥꯅꯕ ꯁꯦꯝ ꯁꯥꯔꯦ꯫ ꯏꯆꯥꯅꯨꯄꯥ ꯑꯅꯤ ꯉꯁꯤꯗꯤ ꯀꯌꯥꯗ ꯅꯨꯡꯉꯥꯏꯅ ꯁꯥꯟꯅꯃꯤꯟꯅꯔꯕ, ꯃꯤꯀꯨꯞ ꯈꯔꯗꯪ ꯐꯪꯕꯁꯤꯗ ꯏꯆꯥꯅꯨꯄꯥ ꯑꯇꯣꯝꯕꯁꯤꯁꯨ ꯃꯌꯥꯝꯕꯒ ꯁꯥꯟꯅꯖꯕ ꯐꯪꯕꯁꯤꯗ ꯍꯔꯥꯎꯖꯕꯅ ꯂꯣꯏꯔꯦ꯫ ꯆꯥꯛ ꯆꯥꯃꯤꯟꯅꯔꯦ ꯑꯩꯈꯣꯏ ꯁꯨꯃꯥꯏꯅ ꯇꯧꯗꯅ꯫ ꯆꯥꯛ ꯆꯥꯃꯤꯟꯅꯔꯕ ꯃꯇꯨꯡꯗ ꯃꯍꯥꯛꯀꯤ ꯄꯣꯠꯆꯩ ꯑꯋꯥꯠ ꯑꯄꯥ ꯈꯔ ꯂꯩꯒꯦ ꯍꯥꯏꯗꯨꯅ ꯃꯃꯥ ꯁ꯭ꯇꯣꯔꯗ ꯆꯪꯉꯒ ꯃꯥꯒꯤ ꯑꯋꯥꯠ ꯑꯄꯥ ꯈꯔꯁꯨ ꯂꯩꯕꯤꯔꯝꯃꯦ꯫ ꯑꯗꯨꯒ ꯃꯍꯥꯛꯁꯦ ꯊꯤꯟꯖꯤꯜꯂꯝꯂꯒ ꯑꯩꯈꯣꯏꯁꯨ ꯑꯗꯨꯝ ꯍꯥꯏꯊꯔꯛꯈ꯭ꯔꯦ꯫ ꯏꯆꯥꯁꯤꯡꯒ ꯁꯨꯃꯥꯏꯅ ꯂꯥꯞꯅ ꯂꯩꯕꯁꯦ ꯅꯨꯡꯉꯥꯏꯇꯦ, ꯑꯗꯨꯕꯨ ꯃꯈꯣꯏꯒꯤ ꯇꯨꯡꯒꯤ ꯄꯨꯟꯁꯤꯒꯤ ꯈꯜꯂꯒ ꯃꯃꯥ ꯑꯣꯏꯕꯤ ꯑꯩꯅ ꯈꯥꯡꯂꯒ ꯂꯩꯔꯤꯕꯅꯤ꯫ ꯃꯌꯥꯝ ꯑꯩꯒꯤ ꯚꯤꯗꯤꯑꯣꯁꯦ ꯅꯨꯡꯉꯥꯏꯕ꯭ꯔꯥ ꯅꯨꯡꯉꯥꯏꯇꯕ꯭ꯔꯥ ꯀꯃꯦꯟꯇ ꯍꯥꯏꯕꯤꯔꯝꯃꯨ꯫ ꯑꯩꯒꯤ ꯏꯆꯥꯅꯨꯄꯥ ꯑꯅꯤꯒꯤ ꯏꯆꯥꯅꯨꯄꯤ ꯑꯃꯒ ꯂꯩ꯫ ꯏꯆꯥꯅꯨꯄꯤꯗꯨꯅ ꯑꯇꯣꯞꯄ ꯁ꯭ꯀꯨꯜꯗ ꯂꯩꯕꯅ ꯃꯍꯥꯛꯇꯤ ꯌꯥꯎꯕ ꯐꯪꯗ꯭ꯔꯦ, ꯀ꯭ꯂꯥꯁ ꯋꯥꯡꯉꯛꯄꯅ ꯃꯔꯝ ꯑꯣꯏꯔꯒ꯫ ꯑꯗꯣ ꯑꯩꯒꯤ ꯉꯁꯤꯒꯤ ꯚꯤꯗꯤꯑꯣꯁꯦ ꯃꯇꯥꯡ ꯁ꯭ꯋꯥꯏꯗ ꯂꯣꯏꯁꯤꯟꯖꯔꯒꯦ꯫ ꯃꯌꯥꯝꯕꯒ ꯃꯆꯤꯟ ꯃꯅꯥꯎ ꯍꯔꯥꯎꯅ ꯅꯨꯡꯉꯥꯏꯅ ꯁꯥꯟꯅꯖꯕꯁꯦ ꯎꯕꯗ ꯑꯩꯒꯤ ꯊꯃꯣꯏꯗꯁꯨ ꯑꯁꯨꯛꯀꯤ ꯃꯇꯤꯛ ꯅꯨꯡꯉꯥꯏꯕ ꯄꯣꯛꯏ꯫ ꯃꯌꯥꯝꯗꯤ ꯄꯣꯛꯇꯕ꯭ꯔꯥ?